ꯑꯦ ꯁꯔꯗꯥꯒꯤ ꯃꯥꯏꯀꯩꯗꯒꯤ ꯍꯥꯏꯔꯤꯕ ꯊꯣꯛꯂꯤꯕ ꯀ꯭ꯔꯥꯏꯁꯤꯁ ꯑꯁꯤꯒ ꯃꯔꯤ ꯂꯩꯅꯅ ꯊꯦꯡꯅꯔꯤꯕ ꯑꯋꯥꯕ ꯅꯪꯂꯕ ꯃꯤꯌꯥꯝꯁꯤꯡ ꯑꯃꯗꯤ IDPꯁꯤꯡꯒ ꯌꯥꯝꯅ ꯅꯛꯅꯅ, ꯈ꯭ꯋꯥꯏꯗꯒꯤ ꯅꯛꯅꯅ ꯊꯕꯛ ꯇꯧꯈꯤꯕꯗꯤ ꯑꯩꯈꯣꯏꯒꯤ BJP party ꯈꯛꯇꯅꯤ꯫ BJPꯒꯤ ꯇꯣꯉꯥꯟꯅ ꯑꯩꯈꯣꯏꯒꯤ ꯅꯨꯄꯤꯁꯤꯡꯗꯒꯤ ꯑꯣꯏꯕ ꯈꯨꯃꯟ ꯂꯝꯄꯥꯛꯇ ꯍꯥꯡꯂꯤꯕ ꯑꯩꯈꯣꯏꯒꯤ ꯔꯤꯂꯤꯐ ꯀꯦꯝꯞ ꯀꯌꯥ ꯑꯃ ꯍꯥꯡꯂꯒ ꯇꯦꯛꯇ ꯀꯥꯏꯗꯅ ꯑꯉꯥꯡ ꯀꯌꯥ ꯎꯅꯕ ꯐꯪꯍꯟꯈ꯭ꯔꯦ ꯍꯥꯏꯕ ꯋꯥꯐꯝ ꯑꯃꯈꯛ ꯊꯝꯃꯤ꯫ ꯃꯁꯤ ꯑꯐꯕ ꯈꯣꯡꯊꯥꯡ ꯀꯌꯥ ꯑꯃꯁꯨ ꯄꯥꯏꯈꯠꯂꯤ꯫ ꯑꯗꯨꯕꯨ ꯄ꯭ꯔꯦꯁꯤꯗꯦꯟꯠꯅ ꯊꯝꯂꯛꯄ ꯋꯥꯐꯝꯗ ꯀꯪꯒ꯭ꯔꯦꯁ ꯄꯥꯔꯇꯤꯒꯤ, ꯑꯇꯣꯞꯄ ꯑꯣꯄꯣꯖꯤꯁꯟ ꯄꯥꯔꯇꯤꯒꯤ ꯍꯥꯏꯕ ꯇꯥꯔꯦ, ꯑꯦꯅꯤ ꯑꯣꯄꯣꯖꯤꯁꯟ ꯄꯥꯔꯇꯤꯁꯤꯡꯒꯤ ꯇꯣꯉꯥꯟꯕ ꯃꯤꯍꯨꯠꯁꯤꯡ ꯍꯥꯏꯕ ꯇꯥꯔꯦ, ꯂꯥꯛꯑꯒ ꯌꯦꯡꯁꯤꯟꯕꯤꯕꯒꯤ ꯊꯕꯛ ꯇꯧꯗꯦ ꯍꯥꯏꯕ ꯋꯥꯐꯝ ꯑꯃꯈꯛꯁꯨ ꯃꯍꯥꯛꯅ ꯊꯝꯃꯤ꯫ ꯑꯗꯨꯒ ꯑꯩꯈꯣꯏ ꯄꯥꯎꯆꯦꯁꯤꯡꯗꯁꯨ ꯑꯗꯨꯃꯛ ꯁꯦꯡꯅ ꯐꯣꯡꯂꯒ ꯂꯩꯔꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯄꯤꯊꯔꯛꯂꯤꯕ ꯁ꯭ꯀꯤꯝꯁꯤꯡ ꯍꯥꯏꯕ ꯇꯥꯔꯦ, ꯁ꯭ꯀꯤꯝꯁꯤꯡꯁꯦ ꯁꯦꯟꯇꯔꯗꯒꯤ ꯄꯤꯊꯔꯛꯂꯤ, ꯑꯗꯨꯒ ꯄꯩꯁꯥ ꯀꯥꯏꯊꯔꯒ, ꯄ꯭ꯔꯣꯖꯦꯛ ꯀꯌꯥ ꯑꯃ ꯀꯥꯏꯊꯔꯒ ꯑꯐꯕ ꯊꯕꯛ ꯊꯧꯔꯝ ꯆꯥꯎꯈꯠꯅꯕ ꯍꯣꯠꯅꯕꯅꯦꯗꯤ ꯍꯥꯏꯕ, ꯑꯗꯨꯕꯨ ꯇꯁꯦꯡꯅꯃꯛ ꯊꯕꯛ ꯑꯣꯏꯅ ꯇꯧꯔꯛꯄ ꯃꯇꯝꯗꯗꯤ ꯃꯁꯤ ꯃꯄꯨꯡ ꯏꯐꯥ ꯐꯥꯗꯕꯁꯤꯅ ꯑꯩꯈꯣꯏꯒꯤ ꯃꯔꯛꯇ ꯀꯔꯤꯒꯨꯝꯕ ꯈꯔ ꯑꯗꯨꯝ ꯆꯅꯩꯅꯔꯒ ꯂꯩꯕꯅꯔꯥ, ꯅꯠꯇ꯭ꯔꯒꯅ ꯀꯃꯥꯏꯅ ꯇꯧꯕꯅꯣ ꯄ꯭ꯔꯣꯁꯦꯁꯁꯤ ꯃꯄꯨꯡ ꯏꯐꯥ ꯐꯥꯗꯕ ꯑꯣꯏꯅ ꯎꯕꯗꯣ? ꯑꯣꯖꯥ, ꯀꯃꯥꯏꯅ ꯊꯝꯕꯤꯅꯤꯡꯉꯤ ꯁ꯭ꯋꯥꯏ ꯃꯇꯥꯡꯒꯤ? ꯏꯟꯗꯤꯌꯥꯒꯨꯝꯕ ꯌꯥꯝ ꯃꯤꯁꯤꯡ ꯌꯥꯝꯕ ꯂꯩꯕꯥꯛꯁꯤꯡꯁꯤꯗ ꯇꯣꯉꯥꯟ ꯇꯣꯉꯥꯟꯕ ꯗꯤꯕꯂꯞꯃꯦꯟ ꯁ꯭ꯀꯤꯝꯁꯤ ꯌꯥꯝ ꯌꯥꯝꯈ꯭ꯔꯦ ꯄꯥꯡꯊꯣꯛꯏꯁꯦ꯫ ꯆꯥꯎꯔꯥꯛꯅ ꯑꯩꯈꯣꯏ 400 ꯍꯦꯟꯕꯒꯤ ꯁ꯭ꯀꯤꯝ ꯂꯩ꯫ ꯑꯩꯈꯣꯏꯒꯤ ꯂꯦꯕꯔ ꯈꯛꯀꯤꯗ ꯂꯩꯕ ꯁ꯭ꯀꯤꯝꯁꯦ 29 ꯂꯩ꯫ ꯃꯣꯏꯒꯤ ꯇꯣꯉꯥꯟ ꯇꯣꯉꯥꯟꯕ ꯂꯦꯕꯔ ꯀꯣꯗ ꯃꯔꯤ ꯈꯥꯏꯗꯣꯛꯑꯒ ꯃꯣꯏꯒꯤ ꯗꯤꯕꯂꯞ ꯇꯧꯅꯕ ꯍꯣꯠꯅꯔꯤ꯫ ꯑꯗꯨꯕꯨ ꯍꯥꯏꯔꯤꯕ ꯁ꯭ꯀꯤꯝꯁꯤꯡꯁꯦ ꯃꯁꯤ ꯐꯖꯅ ꯑꯩꯈꯣꯏꯒꯤ ꯃꯤꯌꯥꯝꯁꯤꯒꯤ ꯃꯈꯨꯠꯇ ꯍꯥꯏꯇꯥꯔꯦ, ꯇꯥꯔꯒꯦꯠ ꯄꯣꯄꯨꯂꯦꯁꯟꯁꯤꯗ ꯌꯧꯕ ꯉꯝꯕ ꯑꯗꯨ ꯑꯣꯏꯗꯦ꯫ ꯀꯗꯥꯏꯗ ꯌꯧꯈ꯭ꯔꯤꯕꯅꯣ ꯍꯥꯏꯕꯁꯤ ꯌꯦꯡꯕꯗ ꯑꯗꯨꯝ ꯃꯊꯪ ꯃꯊꯪ ꯁꯨꯝ ꯀꯨꯝꯊꯔꯛꯄꯗꯒꯤ ꯑꯣꯐꯤꯁꯥꯔꯁꯤꯡꯒꯤ ꯐꯨꯔꯤꯠ ꯈꯥꯎ, ꯃꯤꯅꯤꯁꯇꯔꯁꯤꯡꯒꯤ ꯐꯨꯔꯤꯠ ꯈꯥꯎꯗ ꯁꯨꯝ ꯆꯪꯉꯝꯃꯒ ꯂꯥꯛꯑꯀꯥꯟꯗ ꯑꯔꯣꯏꯕꯒꯤ ꯇꯥꯔꯒꯦꯠ ꯄꯣꯄꯨꯂꯦꯁꯟ ꯑꯩꯈꯣꯏꯅ ꯄꯤꯅꯤꯡꯉꯤꯕ ꯃꯤꯗꯨꯗ 10%, 20%ꯃꯨꯛ ꯌꯧꯕꯒꯤ ꯃꯑꯣꯡ ꯑꯃꯗ ꯑꯗꯨꯃꯥꯏꯅ ꯍꯦꯛ ꯂꯩꯕ ꯍꯥꯏꯇꯥꯔꯦ꯫ ꯑꯗꯣ ꯍꯧꯖꯤꯛ ꯍꯧꯖꯤꯛ ꯄꯟꯕꯤꯈ꯭ꯔꯤꯕ, ꯁꯅꯥꯅ ꯄꯟꯕꯤꯔꯤꯕ ꯖꯟ ꯖꯤꯕꯟ ꯃꯤꯁꯟ ꯍꯥꯏꯗꯅ ꯏꯟꯗꯤꯌꯥ ꯒꯣꯔꯃꯦꯟꯅ ꯍꯔ ꯘꯔ ꯄꯥꯅꯤ ꯍꯥꯏꯅ ꯌꯨꯝ ꯈꯨꯗꯤꯡꯗ ꯏꯁꯤꯡ, ꯃꯁꯤꯒꯤ ꯍꯔ ꯘꯔ ꯖꯜ ꯍꯥꯏꯕ ꯃꯣꯏꯒꯤ ꯃꯤꯁꯟꯒꯤ ꯀꯩꯅꯣꯁꯤꯀꯣ, ꯑꯗꯨꯅ ꯌꯨꯝ ꯈꯨꯗꯤꯡꯗ ꯏꯁꯤꯡ ꯄꯤꯔꯅꯤ ꯍꯥꯏꯗꯅ ꯄꯥꯏꯈꯠꯂꯛꯄ ꯊꯧꯔꯥꯡꯗ ꯃꯅꯤꯄꯨꯔꯁꯦ 100ꯗ 100 ꯏꯁꯤꯡ ꯄꯤꯔꯦ ꯍꯥꯏꯗꯅ ꯑꯣꯐꯤꯁꯤꯌꯦꯜ ꯔꯦꯀꯣꯔꯠꯇ ꯂꯩꯔꯝꯃꯤꯅꯤ꯫ ꯑꯗꯨꯅ ꯋꯥꯈꯗ ꯍꯟꯗꯛ ꯊꯣꯛꯏꯕ ꯇꯣꯇꯤ ꯏꯁꯤꯡ, ꯏꯁꯤꯡ ꯇꯥꯁꯨ ꯇꯥꯗꯅ ꯑꯩꯈꯣꯏ ꯏꯁꯤꯡ ꯄꯤꯔꯦꯅ ꯌꯥꯎꯔꯝꯃꯦ ꯀꯥꯏꯅ ꯍꯥꯏꯕ꯫ ꯑꯗꯒꯤ MP ꯕꯤꯃꯣꯜꯅ ꯃꯅꯤꯄꯨꯔꯒꯤ ꯃꯐꯝ ꯃꯐꯝꯁꯤꯡꯗ ꯆꯠꯂꯒ ꯃꯥꯅꯁꯨ ꯃꯗꯨꯒꯤ ꯌꯦꯡꯁꯤꯟꯕꯒꯤ ꯆꯤꯌꯥꯔꯃꯦꯟ ꯑꯃꯁꯨ ꯄꯥꯏ ꯍꯥꯏ, ꯃꯥꯒꯤ ꯀꯩꯅꯣꯁꯦ꯫ ꯑꯗꯨꯅ ꯆꯠꯂꯒ ꯌꯦꯡꯁꯤꯟꯕ ꯃꯇꯝꯗ ꯏꯁꯤꯡꯁꯦ ꯑꯝꯇ ꯄꯤꯔꯝꯗꯅ ꯏꯁꯤꯡ ꯄꯤꯔꯦ, ꯋꯥꯇꯔ ꯀꯅꯦꯛꯇꯤꯕꯤꯇꯤ ꯀꯅꯦꯛꯁꯟꯁꯦ ꯂꯩꯔꯦꯅ ꯂꯣꯏ ꯍꯥꯏꯖꯤꯜꯂꯝꯕꯒꯤ ꯃꯥ ꯃꯁꯥꯃꯛꯅ ꯑꯩꯈꯣꯏꯒꯤ ꯀꯩꯅꯣꯒ ꯊꯥꯗꯅ,